ꯑꯩꯈꯣꯏꯒꯤ ꯃꯤꯇꯣꯞ ꯇꯥꯡꯕꯗ ꯍꯥꯂꯦꯡꯕ ꯂꯩꯇ꯭ꯔꯕ ꯑꯩꯈꯣꯏꯒꯤ ꯏꯟꯈꯠꯂꯛꯂꯤꯕ ꯅꯍꯥꯁꯤꯡꯅ ꯌꯥꯎꯁꯪꯒꯤ ꯃꯔꯨꯝꯗ ꯆꯠꯊꯔꯤꯕ ꯑꯩꯈꯣꯏꯒꯤ ꯐꯠꯇꯕ ꯆꯠꯅꯕꯤ ꯀꯌꯥ, ꯍꯥꯏꯕꯗꯤ ꯑꯩꯈꯣꯏꯒꯤ ꯅꯨꯄꯤ ꯃꯆꯥꯁꯤꯡꯅ ꯂꯝꯕꯤ ꯂꯝꯖꯥꯎꯗ ꯊꯣꯛꯑꯀꯥꯟꯗ ꯁꯦꯟ ꯅꯤꯕꯒꯤ ꯆꯠꯅꯕꯤ ꯑꯃ ꯑꯣꯏꯔꯛꯂꯤꯕ, ꯑꯗꯒꯤ ꯂꯝꯗꯝ ꯑꯁꯤꯗ ꯏꯟꯈꯠꯂꯛꯂꯤꯕ ꯅꯍꯥꯁꯤꯡꯅ ꯆꯥꯁꯤꯟꯕ ꯌꯥꯗ꯭ꯔꯕ ꯅꯤꯁꯥꯒꯤ ꯏꯄꯥꯛꯇ ꯇꯥꯎꯗꯨꯅ ꯑꯩꯈꯣꯏꯒꯤ ꯑꯃꯒ ꯑꯃꯒ ꯃꯃꯥ ꯃꯄꯥ, ꯃꯆꯦ ꯃꯆꯟ, ꯃꯕꯨꯡ ꯃꯧꯄ꯭ꯋꯥ ꯃꯁꯛ ꯈꯪꯉꯛꯇ꯭ꯔꯕ ꯑꯁꯤꯒꯨꯝꯕ ꯆꯠꯅꯕꯤ ꯀꯌꯥ ꯑꯃ ꯑꯣꯏꯔꯛꯄ ꯑꯁꯤꯒꯤ ꯋꯥꯈꯜꯂꯣꯟ ꯑꯁꯤ ꯊꯩꯗꯣꯛꯇꯨꯅ ꯑꯩꯈꯣꯏꯒꯤ KSAꯅ 2012ꯇꯒꯤ ꯍꯧꯔꯀꯥꯟꯗ ꯉꯁꯤ ꯐꯥꯎꯕꯗ ꯀꯪꯂꯩ ꯃꯦꯒꯥ ꯏꯁꯄꯣꯔꯠ ꯐꯦꯁꯇꯤꯚꯦꯜ ꯍꯥꯏꯅ ꯄꯥꯡꯊꯣꯛꯇꯨꯅ ꯂꯥꯛꯂꯤ꯫ ꯍꯟꯗꯛ ꯆꯍꯤꯒꯤꯁꯨ ꯂꯥꯛꯂꯤꯕ ꯃꯥꯔꯆꯀꯤ ꯇꯥꯡ 2ꯗꯒꯤ ꯃꯥꯔꯆꯀꯤ ꯗꯦꯠ 7 ꯐꯥꯎꯕꯗ ꯀꯪꯂꯩ ꯃꯦꯒꯥ ꯏꯁꯄꯣꯔꯠ ꯐꯦꯁꯇꯤꯚꯦꯜ ꯍꯥꯏꯗꯨꯅ ꯇꯣꯉꯥꯟ ꯇꯣꯉꯥꯟꯕ ꯏꯚꯦꯟꯠꯁꯤꯡꯒ ꯂꯣꯏꯅꯅ ꯄꯥꯡꯊꯣꯛꯆꯒꯗꯧꯔꯤ꯫ ꯉꯁꯤ ꯁꯤꯟꯖꯔꯤꯕ ꯕꯥꯏꯛ ꯔꯦꯂꯤ ꯑꯁꯤꯁꯤꯅ ꯑꯩꯈꯣꯏ ꯀꯪꯂꯩ ꯃꯦꯒꯥ ꯏꯁꯄꯣꯔꯠ ꯐꯦꯁꯇꯤꯚꯦꯜ ꯑꯁꯤꯒꯤ ꯄꯥꯎꯖꯦꯜ ꯄꯨꯕ ꯁ꯭ꯄꯣꯔꯠ ꯐꯣꯔ ꯑꯦ ꯆꯦꯟꯖ ꯍꯥꯏꯕ ꯊꯤꯝ ꯑꯁꯤꯗ ꯑꯩꯈꯣꯏꯒꯤ ꯕꯥꯏꯛ ꯔꯦꯂꯤ ꯑꯃ, ꯄꯥꯎꯖꯦꯜ ꯄꯨꯕ ꯕꯥꯏꯛ ꯔꯦꯂꯤ ꯑꯃ ꯑꯩꯈꯣꯏ ꯆꯠꯆꯕꯅꯤ꯫ ꯑꯩꯈꯣꯏꯒꯤ ꯔꯦꯂꯤ ꯑꯁꯤ ꯉꯁꯤ ꯀꯪꯂꯥꯗꯒꯤ ꯂꯝꯊꯥꯒ ꯁꯦꯟꯗ꯭ꯔꯥ ꯐꯥꯎ ꯆꯠꯆꯔꯀꯥꯟꯗ, ꯁꯦꯟꯗ꯭ꯔꯥꯗꯒꯤ ꯍꯜꯂꯛꯑꯀꯥꯟꯗ ꯑꯩꯈꯣꯏꯒꯤ ꯕꯤꯁꯦꯟꯄꯨꯔꯒꯤ KSA branch ꯑꯣꯐꯤꯁꯇ ꯄꯣꯊꯥꯖꯒꯦ꯫ 22, 2026ꯇ ꯑꯩꯈꯣꯏꯒꯤ ꯀꯪꯂꯩꯄꯥꯛ ꯁ꯭ꯇꯨꯗꯦꯟꯠꯁ ꯑꯦꯁꯣꯁꯤꯌꯦꯁꯟꯅ ꯁꯤꯜꯂꯒ ꯑꯩꯈꯣꯏꯒꯤ ꯂꯥꯛꯀꯗꯧꯔꯤꯕ ꯑꯩꯈꯣꯏꯒꯤ ꯀꯩꯅꯣ 14ꯔꯛ ꯁꯨꯕ ꯀꯪꯂꯩ ꯃꯦꯒꯥ ꯁ꯭ꯄꯣꯔꯠꯁ ꯐꯦꯁꯇꯤꯚꯦꯜ 2026 ꯁꯤꯒꯤ ꯐ꯭ꯂꯦꯒ ꯑꯣꯐ ꯇꯧꯕꯒꯤ ꯄ꯭ꯔꯣꯒ꯭ꯔꯥꯝ ꯑꯃ ꯑꯣꯏꯅ ꯁꯤ ꯁꯤꯟꯖꯔꯤꯕ ꯀꯪꯂꯥꯗꯒꯤ ꯑꯩꯈꯣꯏ ꯌꯥꯎꯁꯪ ꯒꯦꯠꯇꯒꯤ ꯊꯥꯗꯣꯛꯀꯗꯧꯔꯤꯕ ꯕꯥꯏꯛ ꯔꯦꯂꯤꯁꯦ, ꯁꯤꯅ ꯑꯩꯈꯣꯏ ꯃꯌꯥꯝꯗ ꯄꯤꯒꯗꯧꯔꯤꯕ ꯃꯦꯁꯦꯖꯁꯦ, ꯁ꯭ꯄꯣꯔꯠꯁ ꯐꯣꯔ ꯑꯦ ꯆꯦꯟꯖ ꯍꯥꯏꯕ, sports as a medium for bringing change in our society. ꯑꯗꯨꯗ ꯃꯁꯤꯗ ꯂꯧꯈꯠꯂꯤꯕ ꯏꯅꯤꯁꯤꯌꯦꯇꯤꯞꯁꯤꯗ ꯑꯩꯈꯣꯏꯒꯤ ꯃꯌꯥꯝꯅ ꯁꯍꯖꯣꯛ ꯄꯤꯕꯤꯌꯨ, ꯃꯌꯥꯝꯅ ꯀꯣꯑꯣꯄꯔꯦꯠ ꯇꯧꯕꯤꯌꯨ꯫ ꯀꯪꯂꯩ ꯏꯆꯥ ꯃꯌꯥꯝ ꯄꯨꯝꯅꯃꯛ ꯊꯣꯛꯄꯤꯔꯀꯥꯟꯗ ꯃꯁꯤꯗ ꯁꯔꯨꯛ ꯌꯥꯕꯤꯔꯒ ꯍꯥꯏꯔꯤꯕ ꯏꯅꯤꯁꯤꯌꯦꯇꯤꯞꯁꯤꯗ ꯑꯆꯧꯕ ꯁꯛꯁꯦꯁꯐꯨꯜ ꯑꯣꯏꯕ ꯑꯩꯈꯣꯏꯒꯤ ꯃꯨꯚꯃꯦꯟ ꯑꯃ ꯑꯣꯏꯅ ꯁꯥꯒꯠꯄꯗ ꯃꯇꯦꯡ ꯄꯥꯡꯕꯤꯌꯨ ꯍꯥꯏꯕꯁꯤ ꯊꯝꯖꯒꯦ꯫